ꯉꯔꯥꯡ ꯅꯨꯃꯤꯗꯥꯡ ꯋꯥꯏꯔꯝ ꯐꯣꯡꯈꯤꯕ ꯄꯥꯟꯗꯝ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯤꯌꯥꯝꯗ ꯈꯨꯗꯣꯜ ꯇꯝꯖꯒꯦ꯫ CRPF ꯑꯃꯗꯤ BSFꯇ ꯑꯌꯦꯠꯄ ꯄꯤꯔꯨꯕ ꯑꯃꯗꯤ ꯏꯔꯥꯡ ꯁꯥꯒꯠꯂꯨꯕ ꯀꯨꯀꯤ ꯅꯨꯄꯤꯁꯤꯡ ꯁꯦꯟꯇ꯭ꯔꯦꯜ ꯐꯣꯔꯁꯅ ꯀꯟꯊꯈ꯭ꯔꯦ꯫ ꯃꯊꯧ ꯇꯧꯔꯤꯕ CRPF ꯑꯃꯗꯤ BSFꯇ ꯑꯌꯦꯠꯄ ꯄꯤꯔꯨꯕ, ꯃꯣꯕ ꯚꯥꯏꯑꯣꯂꯦꯟꯁ ꯁꯥꯒꯠꯂꯨꯕ ꯀꯨꯀꯤ ꯅꯨꯄꯤꯁꯤꯡ ꯁꯦꯟꯇ꯭ꯔꯦꯜ ꯐꯣꯔꯁꯅ ꯇꯤꯌꯥꯔ ꯒ꯭ꯌꯥꯁ ꯀꯥꯞꯇꯨꯅ ꯇꯪꯈꯥꯏꯈ꯭ꯔꯦ꯫ ꯂꯣꯏꯅꯅ ꯂꯝꯍꯦꯟ ꯇꯨꯍꯦꯟꯕ ꯀꯨꯀꯤ ꯅꯨꯄꯤꯁꯤꯡ ꯁꯦꯟꯇ꯭ꯔꯦꯜ ꯐꯣꯔꯁꯅ ꯀꯟꯊꯈ꯭ꯔꯦ ꯍꯥꯏꯔꯦ꯫ ꯉꯁꯤ ꯑꯌꯨꯛ ꯑꯉꯟꯕ ꯄꯨꯡ 8 ꯇꯥꯔꯛꯄ ꯃꯇꯝꯗꯒꯤ ꯍꯧꯗꯨꯅ ꯌꯥꯏꯉꯪꯄꯣꯛꯄꯤ ꯑꯣꯌꯣꯛꯆꯤꯡ ꯑꯃꯁꯨꯡ ꯊꯝꯅꯥꯄꯣꯛꯄꯤ ꯑꯣꯌꯣꯛꯆꯤꯡ ꯍꯥꯏꯅ ꯈꯪꯅꯔꯤꯕ ꯃꯐꯝꯁꯤꯡꯗ ꯃꯈꯥ ꯇꯥꯅ ꯀꯨꯀꯤ ꯈꯨꯠꯂꯥꯏ ꯄꯥꯏꯕꯁꯤꯡ ꯂꯥꯟꯗꯥꯔꯛꯇꯅꯕ ꯁꯦꯟꯇ꯭ꯔꯦꯜ ꯐꯣꯔꯁꯦꯁꯁꯤꯡꯅ ꯉꯥꯛꯁꯦꯜꯂꯤꯕ ꯃꯐꯝ ꯑꯁꯤꯗ ꯃꯣꯕ ꯁꯥꯒꯠꯇꯨꯅ ꯁꯦꯟꯇ꯭ꯔꯦꯜ ꯐꯣꯔꯁꯇ ꯑꯌꯦꯠ ꯑꯄꯟ ꯄꯤꯕꯗ ꯅꯠꯇꯅ ꯄꯣꯠꯂꯝ ꯀꯌꯥ ꯂꯪꯈꯥꯏꯔꯨꯕ ꯀꯨꯀꯤ ꯅꯨꯄꯤ ꯈꯔ ꯀꯟꯇ꯭ꯔꯣꯜ ꯇꯧꯅꯕ ꯇꯤꯌꯥꯔ ꯒ꯭ꯌꯥꯁ ꯀꯥꯞꯇꯨꯅ ꯇꯪꯈꯥꯏꯈ꯭ꯔꯦ꯫ ꯆꯍꯤ 2 ꯐꯥꯖꯤꯜꯂꯛꯀꯗꯧꯔꯕ ꯏꯔꯥꯡ ꯑꯁꯤꯗ ꯀꯨꯀꯤ ꯃꯤꯂꯤꯇꯦꯟꯠꯁꯤꯡꯅ ꯊꯝꯅꯥꯄꯣꯛꯄꯤ ꯑꯃꯁꯨꯡ ꯌꯥꯏꯉꯪꯄꯣꯛꯄꯤꯒꯤ ꯑꯣꯌꯣꯛꯆꯤꯡꯗ ꯃꯈꯣꯏꯒꯤ ꯕꯪꯀꯔ ꯁꯥꯖꯤꯟꯗꯨꯅ ꯃꯈꯣꯏꯅ ꯀꯥꯞꯅꯤꯡꯕ ꯃꯇꯝ ꯑꯃ ꯍꯦꯛꯇꯗ ꯃꯩꯇꯩ ꯈꯨꯜꯁꯤꯡꯗ ꯅꯣꯡꯃꯩꯅ ꯀꯥꯞꯊꯔꯛꯄꯒꯤ ꯊꯧꯗꯣꯛ ꯀꯌꯥ ꯊꯣꯛꯇꯨꯅ ꯂꯥꯛꯂꯤ꯫ ꯀꯨꯀꯤ ꯃꯤꯂꯤꯇꯦꯟꯠꯁꯤꯡꯅ ꯊꯥ ꯑꯁꯤꯒꯤ 24ꯗꯒꯤ ꯍꯧꯗꯨꯅ ꯅꯣꯡꯃꯩ ꯀꯥꯞꯊꯔꯛꯄꯗꯒꯤ ꯅꯨꯃꯤꯠ 5ꯅꯤ ꯂꯦꯞꯇꯅ ꯅꯣꯡꯃꯩ ꯀꯥꯞꯅꯗꯨꯅ ꯁꯦꯀ꯭ꯌꯨꯔꯤꯇꯤ ꯄꯔꯁꯅꯦꯜ ꯐꯥꯎꯕ ꯌꯥꯎꯅ ꯑꯁꯣꯛ ꯑꯄꯟ ꯅꯪꯍꯟꯈ꯭ꯔꯕ ꯃꯇꯨꯡ, ꯊꯥ ꯑꯁꯤꯒꯤ 29ꯗꯒꯤ ꯌꯥꯏꯉꯪꯄꯣꯛꯄꯤ ꯑꯣꯌꯣꯛꯆꯤꯡ, ꯊꯝꯅꯥꯄꯣꯛꯄꯤ ꯑꯣꯌꯣꯛꯆꯤꯡꯅꯆꯤꯡꯕ ꯃꯐꯝꯁꯤꯡꯗ ꯁꯦꯟꯇ꯭ꯔꯦꯜ ꯐꯣꯔꯁ, CRPF, BSF ꯑꯃꯗꯤ ꯏꯟꯗꯤꯌꯟ ꯑꯥꯔꯃꯤꯒꯤ ꯀꯥꯡꯕꯨꯅ ꯆꯪꯁꯤꯟꯗꯨꯅ ꯀꯨꯀꯤ ꯃꯤꯂꯤꯇꯦꯟꯠ ꯂꯩꯐꯝꯁꯤꯡꯗ ꯄꯥꯝꯗꯕ ꯊꯧꯗꯣꯛ ꯊꯣꯛꯇꯅꯕ ꯉꯥꯛꯁꯦꯜꯂꯛꯂꯤ꯫ ꯃꯗꯨꯗꯒꯤ ꯀꯨꯀꯤ ꯅꯨꯄꯤꯁꯤꯡꯅ ꯃꯐꯝ ꯑꯗꯨꯗ ꯁꯦꯟꯇ꯭ꯔꯦꯜ ꯐꯣꯔꯁ ꯂꯩꯕ ꯌꯥꯔꯣꯏ ꯍꯥꯏꯅ ꯈꯣꯡꯖꯪ ꯆꯪꯁꯤꯟꯗꯨꯅ ꯂꯥꯛꯂꯤ꯫ ꯃꯗꯨꯒꯤ ꯁꯔꯨꯛ ꯑꯃ ꯑꯣꯏꯅ ꯉꯁꯤ ꯑꯌꯨꯛ ꯑꯉꯟꯕꯗꯒꯤ ꯍꯧꯗꯨꯅ ꯇꯣꯉꯥꯟ ꯇꯣꯉꯥꯟꯕ ꯃꯐꯝ ꯀꯌꯥꯗꯒꯤ ꯀꯨꯀꯤ ꯅꯨꯄꯤꯁꯤꯡ ꯒꯥꯔꯤꯗ ꯍꯣꯟꯖꯤꯜꯂꯛꯇꯨꯅ ꯑꯀꯟꯕ ꯃꯑꯣꯡꯗ ꯁꯦꯟꯇ꯭ꯔꯦꯜ ꯐꯣꯔꯁꯁꯤꯡꯅ ꯂꯩꯔꯤꯕ ꯆꯤꯡꯊꯛ ꯑꯗꯨꯗ ꯆꯪꯁꯤꯟꯗꯨꯅ ꯃꯊꯧ ꯇꯧꯔꯤꯕ ꯁꯦꯟꯇ꯭ꯔꯦꯜ ꯐꯣꯔꯁꯁꯤꯡꯗ ꯑꯌꯦꯠ ꯑꯄꯟ ꯄꯤꯕꯗ ꯅꯠꯇꯅ ꯀꯨꯀꯤ ꯅꯨꯄꯤꯁꯤꯡꯅ ꯄꯣꯠ ꯆꯩ ꯀꯌꯥ ꯂꯪꯈꯥꯏꯕ, ꯃꯣꯕ ꯆꯠꯊꯕ ꯍꯧꯔꯛꯈꯤ꯫ ꯊꯧꯗꯣꯛ ꯑꯗꯨ ꯋꯥꯔꯤ ꯁꯥꯟꯅꯅꯕ ꯍꯣꯠꯅꯕꯗ ꯀꯨꯀꯤ ꯅꯨꯄꯤꯁꯤꯡꯅ ꯚꯥꯏꯑꯣꯂꯦꯟꯁ ꯑꯣꯏꯕ ꯊꯕꯛ ꯀꯌꯥ ꯆꯠꯊꯔꯛꯄꯗꯒꯤ ꯀꯟꯇ꯭ꯔꯣꯜ ꯇꯧꯅꯕ ꯁꯦꯟꯇ꯭ꯔꯦꯜ ꯐꯣꯔꯁꯁꯤꯡꯅ ꯇꯤꯌꯥꯔ ꯒ꯭ꯌꯥꯁ ꯑꯃꯗꯤ ꯁ꯭ꯃꯣꯛ ꯕꯣꯝꯁꯤꯡ ꯀꯥꯞꯇꯨꯅ ꯀꯟꯇ꯭ꯔꯣꯜ ꯇꯧꯅꯕ ꯍꯣꯠꯅꯈꯤ꯫ ꯃꯗꯨꯗ ꯃꯥꯡꯖꯤꯜ ꯊꯥꯈꯤꯕ ꯅꯨꯄꯤ ꯈꯔ ꯑꯁꯣꯛ ꯑꯄꯟ ꯅꯪꯈꯤ ꯍꯥꯏꯔꯤ꯫ ꯑꯃꯔꯣꯝꯗ, ꯃꯐꯝ ꯑꯗꯨꯒꯤ ꯑꯅꯛꯄ ꯃꯐꯝ ꯀꯌꯥꯗ ꯀꯨꯀꯤ ꯃꯤꯂꯤꯇꯦꯟꯠꯁꯤꯡꯅ ꯈꯣꯡꯅ ꯑꯐꯕ ꯈꯨꯠꯂꯥꯏ ꯀꯌꯥ ꯄꯥꯏꯗꯨꯅ ꯆꯪꯁꯤꯜꯂꯛꯄꯒꯤ ꯚꯤꯗꯤꯑꯣ ꯀꯌꯥꯁꯨ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈꯤꯕꯅꯤ꯫ ꯃꯗꯨꯗ ꯄꯥꯝꯗꯕ ꯊꯧꯗꯣꯛ ꯊꯣꯛꯇꯅꯕ ꯁꯦꯀ꯭ꯌꯨꯔꯤꯇꯤꯁꯤꯡꯒꯤ ꯃꯥꯏꯀꯩꯗꯒꯤ ꯍꯣꯠꯅꯕ ꯌꯥꯕ ꯍꯣꯠꯅꯔꯤ꯫ ꯑꯗꯨꯕꯨ ꯀꯨꯀꯤ ꯅꯨꯄꯤꯁꯤꯡꯅ ꯉꯥꯏꯍꯥꯛ ꯂꯩꯇꯅ ꯑꯌꯦꯠ ꯑꯄꯟ ꯄꯤꯕꯗꯒꯤ ꯈꯨꯗꯣꯡꯆꯥꯗꯕꯁꯤꯡꯁꯨ ꯃꯥꯌꯣꯛꯅꯔꯤ ꯍꯥꯏꯔꯤ꯫ ꯃꯈꯥ ꯇꯥꯔꯛꯄ ꯄꯥꯎꯗ, ꯁꯥꯏꯕꯣꯜꯗꯒꯤ ꯁꯦꯟꯇ꯭ꯔꯦꯜ ꯐꯣꯔꯁ ꯂꯧꯊꯣꯛꯇ꯭ꯔꯕꯗꯤ ꯅꯦꯁꯅꯦꯜ ꯍꯥꯏꯋꯦꯗ ꯃꯇꯝ ꯀꯛꯇꯕ ꯏꯀꯣꯅꯣꯃꯤꯛ ꯕ꯭ꯂꯣꯀꯦꯠ ꯆꯠꯊꯔꯒꯅꯤ, ꯀꯣꯇꯨ꯫ ꯀꯥꯡꯄꯣꯛꯄꯤ ꯗꯤꯁꯇ꯭ꯔꯤꯛꯀꯤ ꯁꯥꯏꯕꯣꯜ ꯈꯨꯜꯗ ꯉꯁꯤ ꯁꯦꯟꯇ꯭ꯔꯦꯜ ꯐꯣꯔꯁꯁꯤꯡꯅ ꯀꯨꯀꯤꯒꯤ ꯕꯪꯀꯔꯁꯤꯡ ꯂꯧꯊꯣꯛꯅꯕ ꯆꯪꯁꯤꯜꯂꯛꯄꯗ ꯀꯨꯀꯤ ꯅꯨꯄꯤꯁꯤꯡꯅ ꯊꯤꯡꯕꯗꯒꯤ ꯅꯥꯀꯜ ꯑꯅꯤꯒꯤ ꯃꯔꯛꯇ ꯑꯀꯟꯕ ꯃꯑꯣꯡꯗ ꯃꯨꯛꯅꯔꯛꯄꯗꯒꯤ ꯇꯤꯌꯥꯔ ꯒ꯭ꯌꯥꯁ ꯁꯦꯜ ꯀꯥꯞꯇꯨꯅ ꯇꯪꯈꯥꯏꯕꯗ ꯀꯨꯀꯤ ꯅꯨꯄꯤꯁꯤꯡꯒꯤ ꯃꯔꯛꯇ ꯑꯁꯣꯛ ꯑꯄꯟ ꯌꯥꯎꯈ꯭ꯔꯦ꯫ ꯑꯃꯔꯣꯝꯗ, ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯂꯩꯉꯥꯛꯇ ꯉꯁꯤ ꯅꯨꯃꯤꯗꯥꯡ ꯐꯥꯎꯕꯒꯤ ꯃꯅꯨꯡꯗ ꯁꯥꯏꯕꯣꯜꯗꯒꯤ ꯁꯦꯟꯇ꯭ꯔꯦꯜ ꯐꯣꯔꯁꯁꯤꯡ ꯂꯧꯊꯣꯛꯇꯕ ꯇꯥꯔꯕꯗꯤ ꯈꯨꯗꯛꯇꯒꯤ ꯃꯇꯝ ꯀꯛꯇꯅ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯃꯇꯝ ꯀꯛꯇꯕ ꯏꯀꯣꯅꯣꯃꯤꯛ ꯕ꯭ꯂꯣꯀꯦꯠꯀꯤ ꯈꯣꯡꯖꯪ ꯆꯪꯁꯤꯜꯂꯒꯅꯤ ꯍꯥꯏꯅ ꯂꯥꯎꯊꯣꯛꯈ꯭ꯔꯦ꯫ ꯁꯥꯏꯕꯣꯜ ꯚꯤꯂꯦꯖꯇ ꯂꯩꯕ ꯀꯝꯃꯨꯅꯤꯇꯤ ꯕꯪꯀꯔꯁꯤꯡ ꯑꯣꯀꯨꯄꯥꯏ ꯇꯧꯗꯨꯅ ꯂꯩꯔꯤꯕ ꯁꯦꯟꯇ꯭ꯔꯦꯜ ꯐꯣꯔꯁꯁꯤꯡ ꯂꯧꯊꯣꯛꯀꯗꯕꯅꯤ ꯍꯥꯏꯅ ꯗꯤꯃꯥꯟ ꯇꯧꯗꯨꯅ ꯉꯁꯤ ꯁꯥꯏꯕꯣꯜ ꯈꯨꯜꯗ ꯀꯨꯀꯤ-ꯖꯣ ꯅꯨꯄꯤꯁꯤꯡꯅ ꯁꯦꯀ꯭ꯌꯨꯔꯤꯇꯤ ꯐꯣꯔꯁꯀꯤ ꯃꯊꯛꯇ ꯏꯔꯥꯡ ꯍꯧꯔꯛꯈꯤ꯫ ꯏꯔꯥꯡ ꯑꯗꯨ ꯂꯥꯛꯁꯤꯟꯅꯕ ꯁꯦꯀ꯭ꯌꯨꯔꯤꯇꯤ ꯐꯣꯔꯁꯀꯤ ꯃꯥꯏꯀꯩꯗꯒꯤ ꯇꯤꯌꯥꯔ ꯒ꯭ꯌꯥꯁ ꯁꯦꯜ ꯀꯥꯞꯄꯗ ꯈꯣꯡꯖꯪ ꯆꯪꯁꯤꯜꯂꯛꯄꯁꯤꯡꯒꯤ ꯃꯅꯨꯡꯗ ꯑꯁꯣꯛ ꯑꯄꯟ ꯊꯣꯛꯈꯤ꯫ ꯁꯣꯛꯂꯕꯁꯤꯡ ꯁꯥꯏꯕꯣꯜ CHCꯗ ꯂꯥꯏꯀꯠꯅꯔꯤ ꯍꯥꯏꯔꯤ꯫ ꯁꯦꯟꯇ꯭ꯔꯦꯜ ꯐꯣꯔꯁꯀꯤ ꯊꯧꯑꯣꯡ ꯑꯗꯨꯕꯨ ꯀꯣꯇꯨꯒꯤ ꯋꯥꯉꯥꯡꯂꯣꯏ ꯑꯃꯅ ꯀꯟꯅ ꯌꯥꯅꯤꯡꯗꯕ ꯐꯣꯡꯗꯣꯛꯂꯗꯨꯅ ꯁꯥꯏꯕꯣꯜꯗ ꯂꯩꯔꯤꯕ ꯁꯦꯟꯇ꯭ꯔꯦꯜ ꯐꯣꯔꯁꯁꯤꯡ ꯑꯁꯤ ꯅꯨꯃꯤꯗꯥꯡ ꯐꯥꯎꯕꯒꯤ ꯃꯅꯨꯡꯗ ꯂꯩꯉꯥꯛꯅ ꯂꯧꯊꯣꯛꯇꯕ ꯇꯥꯔꯕꯗꯤ ꯏꯝꯐꯥꯜ ꯗꯤꯃꯥꯄꯨꯔ ꯂꯝꯕꯤꯗ ꯃꯇꯝ ꯀꯛꯇꯕ ꯏꯀꯣꯅꯣꯃꯤꯛ ꯕ꯭ꯂꯣꯀꯦꯠꯀꯤ ꯈꯣꯡꯖꯪ ꯆꯪꯁꯤꯜꯂꯒꯅꯤ ꯍꯥꯏꯅ ꯂꯥꯎꯊꯣꯛꯈꯤ꯫ ꯃꯍꯥꯛꯅ ꯃꯈꯥ ꯇꯥꯔꯗꯨꯅ, ꯀꯨꯀꯤ-ꯖꯣꯁꯤꯡꯒꯤ ꯃꯐꯝꯗ ꯑꯁꯤꯒꯨꯝꯕ ꯇꯝꯊꯤꯅ ꯑꯣꯠ ꯅꯩꯕꯒꯤ ꯊꯧꯑꯣꯡ ꯆꯠꯊꯔꯛꯄꯗ ꯑꯩꯈꯣꯏꯅ ꯇꯨꯃꯤꯟꯅ ꯌꯦꯡꯗꯨꯅ ꯂꯩꯔꯣꯏ꯫ ꯑꯆꯨꯝꯕ ꯋꯥꯌꯦꯜꯒꯤꯗꯃꯛ ꯑꯩꯈꯣꯏ ꯃꯇꯝ ꯄꯨꯝꯕꯗ ꯂꯦꯞꯀꯅꯤ ꯍꯥꯏꯅꯁꯨ ꯐꯣꯡꯗꯣꯛꯈꯤ꯫ ꯂꯣꯏꯅꯅ ꯉꯁꯤꯒꯤ ꯊꯧꯗꯣꯛ ꯑꯗꯨ ꯏꯟꯗꯤꯄꯦꯟꯗꯦꯟꯠ ꯏꯟꯚꯦꯁꯇꯤꯒꯦꯁꯟ ꯆꯠꯊꯒꯗꯕꯅꯤ ꯍꯥꯏꯅꯁꯨ ꯗꯤꯃꯥꯟ ꯇꯧꯈꯤ꯫ ꯃꯈꯥ ꯇꯥꯔꯛꯄ ꯄꯥꯎꯗ, ꯃꯤꯅꯤꯁꯇꯔ ꯅꯦꯝꯆꯥ ꯀꯤꯞꯖꯦꯟꯒꯤ ꯋꯥꯐꯝ ꯈꯨꯟꯖꯥꯁꯤꯡꯅ ꯌꯥꯅꯤꯡꯗꯕ ꯐꯣꯡꯗꯣꯔꯛꯂꯤ꯫ ꯏꯝꯐꯥꯜ ꯏꯁꯀꯤ ꯌꯥꯏꯉꯪꯄꯣꯛꯄꯤ ꯎꯌꯣꯛ ꯆꯤꯡ ꯑꯃꯗꯤ ꯊꯝꯅꯥꯄꯣꯛꯄꯤ ꯎꯌꯣꯛ ꯆꯤꯡꯒꯤ ꯃꯐꯝꯁꯤꯡ ꯑꯁꯤ ꯆꯤꯡꯒꯤ ꯑꯦꯗꯃꯤꯅꯤꯁꯇ꯭ꯔꯦꯁꯟꯒꯤ ꯃꯈꯥꯗ ꯂꯩꯕꯅꯤ ꯍꯥꯏꯕ ꯅꯦꯝꯆꯥ ꯀꯤꯞꯖꯦꯟꯒꯤ ꯋꯥꯐꯝ ꯌꯥꯏꯉꯪꯄꯣꯛꯄꯤꯒꯤ ꯈꯨꯟꯖꯥꯁꯤꯡꯅ ꯌꯥꯅꯤꯡꯗꯕ ꯐꯣꯡꯗꯣꯔꯛꯂꯤ꯫ ꯎꯌꯣꯛ ꯆꯤꯡꯁꯤꯡ ꯑꯁꯤꯗ ꯁꯦꯟꯇ꯭ꯔꯦꯜ ꯐꯣꯔꯁꯁꯤꯡ ꯅꯧꯅ ꯊꯝꯗꯨꯅ ꯆꯦꯛꯁꯤꯟ ꯊꯧꯔꯥꯡ ꯂꯧꯈꯠꯂꯛꯄ, ꯀꯨꯀꯤ ꯅꯨꯄꯤꯁꯤꯡꯅ ꯂꯥꯛꯇꯨꯅ ꯈꯣꯡꯖꯪ ꯆꯪꯁꯤꯜꯂꯛꯄ ꯂꯥꯏꯕꯛ ꯊꯤꯕꯅꯤ꯫ ꯑꯊꯨꯕ ꯃꯇꯝꯗ ꯈꯣꯡꯖꯪ ꯍꯟꯗꯣꯛꯀꯗꯕꯅꯤ ꯍꯥꯏꯅ ꯌꯥꯏꯉꯪꯄꯣꯛꯄꯤ ꯀ꯭ꯂꯕꯀꯤ ꯃꯦꯝꯕꯔ ꯍꯦꯃꯟꯇꯅ ꯐꯣꯡꯗꯣꯔꯛꯂꯤ꯫ ꯌꯥꯏꯉꯪꯄꯣꯛꯄꯤ ꯀ꯭ꯂꯕꯇ ꯄꯥꯡꯊꯣꯛꯄ ꯄꯥꯎꯒꯤ ꯃꯤꯐꯝꯗ ꯍꯦꯃꯟꯇꯅ ꯍꯥꯏ, ꯏꯔꯥꯡ ꯑꯁꯤꯒꯤ ꯃꯅꯨꯡ ꯆꯟꯅ ꯀꯨꯀꯤ ꯃꯤꯂꯤꯇꯦꯟꯠꯁꯤꯡꯅ ꯂꯧꯁꯤꯟꯈ꯭ꯔꯕ ꯎꯌꯣꯛ ꯆꯤꯡꯁꯤꯡ ꯑꯁꯤ ꯂꯝꯗꯝ ꯑꯁꯤꯗ ꯀꯨꯀꯤꯁꯤꯡꯅ ꯈꯨꯟꯗꯥꯔꯛꯇ꯭ꯔꯤꯉꯩ ꯏꯄꯥ ꯏꯄꯨꯁꯤꯡꯒꯤ ꯍꯥꯛꯇꯛꯇꯒꯤ ꯈꯨꯟꯖꯥꯁꯤꯡꯒꯤ ꯎ ꯌꯣꯛꯅꯕ ꯆꯤꯡ ꯑꯣꯏꯅ ꯂꯩꯔꯛꯂꯕ ꯃꯐꯝꯅꯤ꯫ ꯎꯌꯣꯛ ꯆꯤꯡꯁꯤꯡ ꯑꯁꯤ ꯀꯨꯀꯤ ꯂꯨꯞ ꯈꯔꯅ ꯁꯥꯏꯕꯣ ꯄꯣꯁ ꯍꯥꯏꯅ ꯅꯧꯅ ꯃꯤꯡꯊꯣꯜꯂꯛꯂꯤꯕ ꯑꯁꯤ ꯑꯔꯥꯟꯕꯅꯤ꯫ ꯎꯌꯣꯛ ꯆꯤꯡꯁꯤꯡ ꯑꯁꯤꯒ ꯊꯪꯅꯅ ꯂꯩꯔꯤꯕ ꯀꯧꯅꯦ ꯑꯃꯗꯤ ꯁꯪꯒ꯭ꯔꯝ ꯍꯥꯏꯔꯤꯕ ꯉꯁꯤꯅ ꯀꯨꯀꯤꯁꯤꯡꯅ ꯂꯧꯁꯤꯟꯈ꯭ꯔꯕ ꯃꯐꯝꯁꯤꯡ ꯑꯁꯤꯁꯨ ꯈꯥꯃꯦꯟꯂꯣꯛ ꯔꯤꯖꯥꯔꯚ ꯐꯣꯔꯦꯁꯠꯀꯤ ꯃꯅꯨꯡ ꯆꯟꯅ ꯂꯩꯕ ꯃꯐꯝꯅꯤ ꯍꯥꯏꯔꯤ꯫ ꯃꯍꯥꯛꯅ ꯃꯈꯥ ꯇꯥꯔꯗꯨꯅ, ꯀꯨꯝꯖꯥ 1980ꯒꯤ ꯃꯇꯝꯗ ꯐꯣꯔꯦꯁꯠ ꯑꯦꯔꯤꯌꯥ ꯑꯁꯤꯗ ꯀꯨꯀꯤꯒꯤ ꯌꯨꯝꯅꯥꯛ ꯑꯃ ꯑꯅꯤꯈꯛ ꯇꯥꯔꯝꯕꯗꯒꯤ ꯇꯞꯅ ꯇꯞꯅ ꯃꯤꯇꯣꯞ ꯄꯨꯁꯤꯜꯂꯛꯇꯨꯅ ꯈꯨꯜ ꯂꯤꯡꯁꯤꯟꯈꯤꯕ ꯃꯐꯝꯅꯤ꯫ ꯈꯨꯜ ꯈꯨꯂꯤꯡꯗꯨꯅ ꯂꯩꯕ ꯅꯠꯇꯕ ꯊꯝꯅꯥꯄꯣꯛꯄꯤ ꯑꯃꯗꯤ ꯌꯥꯏꯉꯪꯄꯣꯛꯄꯤ ꯎꯌꯣꯛ ꯆꯤꯡꯗ ꯁꯦꯟꯇ꯭ꯔꯦꯜ ꯐꯣꯔꯁꯁꯤꯡ ꯊꯝꯗꯨꯅ ꯏꯔꯥꯡ ꯂꯥꯛꯁꯤꯟꯅꯕ ꯍꯣꯠꯅꯔꯤꯉꯩ ꯆꯩꯔꯛꯇ ꯀꯨꯀꯤ ꯅꯨꯄꯤꯁꯤꯡꯅ ꯈꯣꯡꯖꯪ ꯆꯪꯁꯤꯜꯂꯛꯄ ꯃꯔꯝ ꯆꯥꯗꯦ ꯍꯥꯏꯅ ꯃꯍꯥꯛꯅ ꯐꯣꯡꯗꯣꯛꯈꯤ꯫ ꯃꯈꯥ ꯇꯥꯔꯛꯄ ꯄꯥꯎꯗ, ꯏꯟꯗꯤꯔꯥ ꯒꯥꯟꯙꯤꯒꯤ ꯃꯇꯝꯗ ꯍꯦꯂꯤꯀꯣꯞꯇꯔꯗꯒꯤ ꯊꯥꯎ ꯑꯃꯗꯤ ꯃꯩꯕꯨꯜ ꯍꯩꯊꯗꯨꯅ ꯃꯤꯖꯣꯔꯥꯝꯗ ꯂꯝꯍꯦꯟ ꯇꯨꯍꯦꯟꯕꯁꯤꯡ ꯂꯥꯛꯁꯤꯟꯈꯤꯕꯒꯨꯝ, ꯃꯅꯤꯄꯨꯔꯗꯁꯨ ꯀꯨꯀꯤ ꯇꯦꯔꯣꯔꯤꯁꯠꯁꯤꯡ ꯂꯥꯛꯁꯤꯜꯂꯨ, ꯑꯛꯁꯤꯜ꯫ ꯑꯄꯨꯟꯕ ꯀꯩꯊꯦꯜ ꯁꯤꯟꯅꯥꯏꯕꯤ ꯂꯨꯞ ꯑꯛꯁꯤꯜꯒꯤ ꯂꯥꯛꯀꯗꯧꯔꯤꯕ ꯆꯍꯤ 3, 2025ꯗꯒꯤ 27 ꯐꯥꯎꯕꯒꯤ ꯑꯅꯧꯕ ꯐꯝ ꯄꯥꯏꯒꯗꯕꯁꯤꯡ ꯈꯟꯈ꯭ꯔꯦ꯫ ꯂꯣꯏꯅꯅ ꯏꯟꯗꯤꯔꯥ ꯒꯥꯟꯙꯤꯒꯤ ꯃꯇꯝꯗ ꯍꯦꯂꯤꯀꯣꯞꯇꯔꯗꯒꯤ ꯊꯥꯎ ꯑꯃꯗꯤ ꯃꯩꯕꯨꯜ ꯍꯩꯊꯗꯨꯅ ꯃꯤꯖꯣꯔꯥꯝꯗ ꯂꯝꯍꯦꯟ ꯇꯨꯍꯦꯟꯕꯁꯤꯡ ꯂꯥꯛꯁꯤꯟꯈꯤꯕꯒꯨꯝ, ꯃꯅꯤꯄꯨꯔꯗꯁꯨ ꯀꯨꯀꯤ ꯇꯦꯔꯣꯔꯤꯁꯠꯁꯤꯡ ꯂꯥꯛꯁꯤꯜꯂꯨ ꯍꯥꯏꯅ ꯀꯩꯊꯦꯜꯒꯤ ꯑꯄꯨꯟꯕ ꯂꯨꯞ ꯑꯃ ꯑꯣꯏꯔꯤꯕ ꯑꯄꯨꯟꯕ ꯀꯩꯊꯦꯜ ꯁꯤꯟꯅꯥꯏꯕꯤ ꯂꯨꯞ ꯑꯛꯁꯤꯜꯅ ꯇꯛꯁꯤꯜꯂꯛꯂꯤ꯫ ꯑꯄꯨꯟꯕ ꯀꯩꯊꯦꯜ ꯁꯤꯟꯅꯥꯏꯕꯤ ꯂꯨꯞ ꯀꯪꯂꯩꯄꯥꯛ ꯑꯛꯁꯤꯜꯒꯤ ꯁꯦꯀ꯭ꯔꯦꯇꯔꯤ ꯖꯦꯅꯦꯔꯦꯜ ꯀꯣꯟꯊꯧꯖꯝ ꯄ꯭ꯔꯤꯌꯥꯅ ꯊꯥꯗꯣꯔꯛꯄ ꯆꯦꯔꯣꯜ ꯑꯃꯅ ꯍꯥꯏ, ꯅꯧꯅ ꯈꯜꯂꯕ ꯊꯧꯄꯨꯕꯁꯤꯡ ꯑꯗꯨꯗꯤ ꯄ꯭ꯔꯁꯤꯗꯦꯟꯠꯗ ꯈꯝꯅꯝ ꯁꯣꯚꯥꯕꯇꯤ, ꯚꯥꯏꯁ ꯄ꯭ꯔꯁꯤꯗꯦꯟꯠꯗ ꯀꯣꯂꯣꯝ ꯃꯦꯝꯆꯥ, ꯁꯦꯀ꯭ꯔꯦꯇꯔꯤ ꯖꯦꯅꯦꯔꯦꯜꯗ ꯀꯣꯟꯊꯧꯖꯝ ꯄ꯭ꯔꯚꯥ, ꯁꯦꯀ꯭ꯔꯦꯇꯔꯤ ꯑꯣꯔꯒꯅꯥꯏꯖꯦꯁꯟꯗ ꯅꯥꯎꯔꯦꯝ ꯕꯤꯅꯣ ꯑꯃꯗꯤ ꯁꯦꯀ꯭ꯔꯦꯇꯔꯤ ꯇ꯭ꯔꯦꯖꯔꯔꯗ ꯁꯤꯅꯥ ꯃꯪꯂꯝꯕꯤꯒ ꯂꯣꯏꯅꯅ ꯄꯨꯟꯅ ꯊꯧ ꯄꯨꯕ ꯃꯤꯑꯣꯏ 20 ꯈꯟꯈꯤ꯫ ꯃꯈꯥ ꯇꯥꯔꯛꯄ ꯄꯥꯎꯗ, ꯀꯨꯀꯤ-ꯖꯣꯃꯤꯒꯤ ꯎꯪꯈꯠꯅꯕꯗ ꯊꯥꯗꯧꯁꯤꯡ ꯌꯥꯎꯍꯟꯒꯅꯨ, ꯊꯥꯗꯧ MP꯫ ꯊꯥꯗꯧ MP ꯃꯅꯤꯄꯨꯔꯒꯤ ꯃꯥꯏꯀꯩꯗꯒꯤ ꯆꯨꯔꯆꯥꯟꯄꯨꯔꯗ ꯖꯣꯃꯤ ꯑꯃꯁꯨꯡ ꯀꯨꯀꯤ ꯑꯅꯤꯒꯤ ꯃꯔꯛꯇ ꯆꯥꯎꯅ ꯎꯪꯈꯠꯅꯕ ꯐꯤꯚꯝ ꯑꯃ ꯊꯣꯛꯂꯛꯂꯤꯕ ꯑꯁꯤꯗ ꯀꯨꯀꯤ ꯅꯠꯇꯕ ꯊꯥꯗꯧꯁꯤꯡ ꯀꯣꯝꯊꯣꯛꯄꯤꯌꯨ ꯍꯥꯏꯅ ꯑꯄꯤꯜ ꯇꯧꯔꯛꯂꯤ꯫ ꯊꯥꯗꯧ MP ꯃꯅꯤꯄꯨꯔꯒꯤ ꯄ꯭ꯔꯁꯤꯗꯦꯟꯠ ꯖꯦꯝꯁ ꯊꯥꯗꯧꯅ ꯖꯣꯃꯤ ꯀꯥꯎꯟꯁꯤꯜꯒꯤ ꯆꯦꯌꯔꯃꯦꯟꯗ ꯏꯕ ꯆꯦꯔꯣꯜ ꯑꯃꯗ, ꯍꯧꯖꯤꯛ ꯍꯧꯖꯤꯛ ꯆꯨꯔꯆꯥꯟꯄꯨꯔꯗ ꯀꯨꯀꯤ ꯑꯃꯁꯨꯡ ꯖꯣꯃꯤ ꯒ꯭ꯔꯨꯞꯁꯤꯡꯒꯤ ꯃꯔꯛꯇ ꯎꯪꯈꯠꯅꯕ ꯐꯤꯚꯝ ꯑꯃ ꯂꯩꯔꯤꯕ ꯑꯁꯤꯗ ꯀꯨꯀꯤ ꯅꯠꯇꯕ ꯊꯥꯗꯧꯁꯤꯡ ꯀꯣꯝꯊꯣꯛꯄꯤꯌꯨ꯫ ꯖꯣꯃꯤ ꯀꯥꯎꯟꯁꯤꯜ ꯑꯃꯁꯨꯡ ꯃꯁꯤꯒꯤ ꯃꯈꯥꯗ ꯂꯩꯔꯤꯕ ꯄꯦꯔꯦꯟꯇꯦꯜ ꯕꯣꯗꯤꯁꯤꯡꯗ ꯊꯥꯗꯧꯁꯤꯡꯕꯨ ꯈꯨꯠ ꯊꯥꯕꯅꯆꯤꯡꯕ ꯇꯧꯗꯅꯕ ꯅꯤꯡꯊꯤꯖꯅ ꯄꯥꯎ ꯄꯤꯕꯤꯌꯨ꯫